ꯑꯩꯅ ꯍꯦꯛꯇ ꯍꯔꯥꯎꯔꯕ, ꯉꯥꯏꯍꯥꯛ ꯂꯩꯔꯒ ꯑꯃ ꯅꯠꯇ꯭ꯔꯒ ꯑꯃ ꯐꯠꯇꯕ ꯍꯦꯛꯇ ꯎꯏꯁꯦ ꯀꯩꯒꯤꯅꯣ ꯈꯪꯗꯦ ꯍꯥꯏꯕ꯫ ꯍꯥ? ꯀꯃꯥꯏꯅ ꯇꯧꯅ? ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯨ ꯃꯌꯥꯝ, ꯉꯁꯤꯗꯤ ꯑꯩꯈꯣꯏ ꯆꯥꯏ ꯊꯣꯡ ꯃꯐꯝꯗꯒꯤ ꯌꯨꯝꯗ ꯊꯨꯡꯉꯔꯅꯦꯕꯀꯣ꯫ ꯑꯗꯨꯒꯤ ꯑꯩꯁꯦ ꯍꯔꯥꯎꯕ ꯏꯃꯥꯟꯅꯕꯤ ꯑꯃꯗꯒꯤ ꯈꯪꯕ, ꯑꯗꯨꯒ ꯑꯩꯅ ꯃꯉꯣꯟꯗ ꯐꯣꯟ ꯇꯧꯕꯗ ꯃꯥꯁꯦ ꯑꯩꯉꯣꯟꯗ ꯁꯔꯄ꯭ꯔꯥꯏꯁ ꯄꯤꯗꯒꯤ ꯇꯧꯖꯕ ꯃꯥꯜꯂꯦꯕꯀꯣ꯫ ꯑꯩꯅ ꯐꯣꯟ ꯇꯧꯔꯨꯕꯗꯒꯤ ꯄꯣꯠꯇꯣ ꯈꯪꯕꯗꯤ ꯉꯝꯃꯦꯕ ꯃꯉꯣꯟꯗ, "ꯅꯪ ꯀꯥꯏ ꯂꯩꯅꯣ, ꯅꯪ ꯀꯥꯏ ꯂꯩꯅꯣ, ꯅꯪ ꯀꯥꯏ ꯂꯩꯅꯣ?" ꯍꯥꯏꯕꯗꯒꯤ ꯍꯧꯖꯤꯛ ꯃꯥ ꯂꯥꯛꯄ ꯃꯇꯝꯗ ꯑꯩꯅ ꯑꯃꯨꯛ ꯁꯔꯄ꯭ꯔꯥꯏꯁ ꯃꯆꯥ ꯑꯃ ꯇꯧꯒꯦꯅ꯫ ꯑꯩꯒꯤ ꯁꯔꯄ꯭ꯔꯥꯏꯁꯇꯣ ꯅꯣꯏꯗ ꯌꯦꯡꯍꯜꯂꯒꯗꯤꯅꯦ ꯅꯣꯛꯅ ꯋꯥꯟꯊ ꯇꯥꯏ꯫ ꯃꯥꯅ ꯑꯃꯨꯛ ꯀꯔꯤ ꯔꯤꯌꯦꯛꯁꯟ ꯇꯧꯔꯛꯇꯣꯏꯕ? ꯍꯧꯖꯤꯛ ꯑꯩ ꯐꯤꯔꯣꯟ ꯐꯖꯕꯒ ꯁꯦꯠꯂꯒꯦ꯫ ꯃꯥꯅ ꯈ꯭ꯋꯥꯏꯗꯒꯤ ꯄꯥꯝꯖꯕꯁꯦ ꯃꯩꯇꯩꯒꯤ ꯗ꯭ꯔꯦꯁꯅꯦꯕ꯫ ꯑꯗꯨꯒꯤ ꯑꯩ ꯃꯩꯇꯩꯒꯤ ꯗ꯭ꯔꯦꯁ ꯁꯦꯠꯇꯣꯏꯅꯦ ꯉꯁꯤ꯫ ꯄꯨꯔꯥꯅꯥꯅꯦꯕꯀꯣ ꯑꯩꯅ ꯁꯦꯠꯂꯤꯁꯦ꯫ ꯑꯩꯉꯣꯟꯗ ꯑꯍꯟꯕ ꯈꯣꯠꯍꯟꯕꯒ ꯌꯥꯝꯅ ꯂꯩꯖꯗꯦ, ꯑꯗꯨꯅ ꯑꯗꯨꯝ ꯁꯤꯗ ꯁꯦꯠꯆꯜꯂꯦ꯫ ꯑꯩ ꯀꯦꯗ꯭ꯔꯤꯉꯩ ꯃꯃꯥꯡꯗ ꯁꯤꯒꯤ ꯐꯦꯁꯤꯌꯦꯜ ꯑꯣꯏꯜꯁꯦ ꯇꯧꯋꯦꯕ, ꯈꯪꯕ꯭ꯔꯥ? ꯁꯤꯁꯦ ꯅꯨꯡꯉꯥꯏꯕꯀꯣ ꯁꯤꯖꯤꯟꯅꯕ ꯌꯥꯝ꯫ ꯃꯃꯥꯏꯁꯦ ꯑꯩꯈꯣꯏ ꯃꯦꯀꯞ ꯇꯧꯗ꯭ꯔꯤꯉꯩꯗꯅꯦ ꯁꯤꯁꯦ ꯇꯩꯔꯀꯥꯟꯗ ꯃꯃꯥꯏꯁꯦ ꯌꯥꯝ ꯂꯪꯈꯠꯂꯛꯏꯕꯀꯣ꯫ ꯑꯗꯨꯗꯨꯅ ꯑꯩ ꯃꯦꯀꯞ ꯇꯧꯗ꯭ꯔꯤꯉꯩꯗ ꯁꯤꯁꯦ ꯍꯥꯟꯅ ꯇꯩꯁꯜꯂꯒ, ꯑꯗꯨꯒ ꯑꯇꯩ ꯃꯈꯥ ꯇꯥꯕ ꯃꯦꯀꯞ ꯑꯣꯏ, ꯍꯥꯏꯗꯤ ꯑꯩꯈꯣꯏ ꯂꯩꯇ꯭ꯔꯅꯦ, ꯒ꯭ꯂꯦꯖ ꯀꯥꯕ ꯀꯥꯟꯗ ꯑꯩꯁꯦ ꯈꯔ ꯍꯦꯟꯖꯟꯈ꯭ꯔꯦ꯫ ꯑꯗꯨ ꯃꯃꯥꯏ ꯂꯪꯈꯠꯄꯒꯤꯗꯤ ꯌꯥꯝ ꯀꯥꯟꯅꯩ ꯃꯦꯀꯞ ꯇꯧꯗ꯭ꯔꯤꯉꯩꯗ ꯈꯪꯗꯦ꯫ ꯑꯗꯒꯤꯗꯤ ꯌꯨꯝꯗ ꯂꯩꯕ ꯃꯇꯝꯗ ꯅꯨꯡꯇꯤꯒꯤ ꯇꯩꯔꯒꯅ ꯑꯗꯨꯝ ꯃꯃꯥꯏꯁꯦ ꯃꯣꯟꯕ ꯍꯦꯟꯒꯠꯂꯛꯏꯕꯀꯣ꯫ ꯑꯗꯨꯒ ꯃꯦꯀꯞ ꯇꯧꯗ꯭ꯔꯤꯉꯩ ꯃꯃꯥꯡꯗ ꯇꯩꯔꯒꯅ ꯑꯃꯨꯛ ꯃꯦꯀꯞꯅ ꯃꯊꯛꯇ ꯊꯨꯝꯖꯤꯟꯈ꯭ꯔꯒꯁꯨ ꯉꯥꯏꯍꯥꯛ ꯂꯩꯔꯒ ꯃꯥꯒꯤ ꯒ꯭ꯂꯦꯖꯇꯣ, ꯃꯥꯒꯤ ꯒ꯭ꯂꯣ ꯂꯥꯛꯄꯗꯣ, ꯂꯥꯏꯛ ꯀꯣꯔꯤꯌꯟ ꯁ꯭ꯀꯤꯟ ꯑꯗꯨꯃꯥꯏꯅ ꯒ꯭ꯂꯣ ꯂꯥꯛꯄꯗꯣ ꯑꯗꯨꯃꯥꯏꯅ ꯂꯥꯛꯏꯕ꯫ ꯍꯧꯖꯤꯛꯄꯨꯗꯤ ꯁꯤꯁꯦ ꯈꯔ ꯍꯦꯟꯖꯟꯅ ꯑꯩꯅ ꯇꯩꯕꯩ ꯇꯧꯏꯅꯦꯕꯀꯣ꯫ ꯁꯤ ꯌꯦꯡꯉꯨ, ꯑꯩꯅ ꯇꯩꯔ ꯇꯩꯔꯒ ꯃꯃꯥꯏꯁꯦ ꯅꯥꯜꯂ ꯅꯥꯜꯂꯀꯥꯟꯗ ꯃꯁꯥ ꯃꯊꯟꯇ ꯂꯣꯏꯅ ꯑꯦꯕꯖꯣꯔꯕ ꯑꯣꯏꯔꯒꯀꯣ, ꯁ꯭ꯀꯤꯟꯁꯦ ꯌꯥꯝꯅ ꯃꯁꯥ ꯃꯊꯟꯇ ꯑꯦꯕꯖꯣꯔꯕ ꯑꯣꯏꯔꯒ ꯀꯩꯅꯣ ꯇꯧꯔꯦ꯫ ꯑꯩ ꯍꯧꯖꯤꯛ ꯃꯦꯀꯞ ꯍꯧꯔꯒꯦ꯫ ꯇꯨꯝ ꯍꯧꯒꯠꯄ ꯊꯦꯡꯕꯒꯤ ꯃꯃꯤꯠꯁꯤꯗꯤ ꯈꯔ ꯈꯨꯔꯦꯀꯣ꯫ ꯃꯃꯥꯏꯁꯦ ꯂꯪꯕꯁꯤꯗꯀꯣ ꯀꯩꯅꯣꯁꯦ ꯁꯤ ꯌꯦꯡꯉꯨꯅꯦ ꯕꯤꯇꯅꯨꯁꯦ꯫ ꯃꯥ ꯑꯩꯅ ꯁꯤꯒ ꯍꯥꯞꯆꯟꯕꯤꯔꯦꯕ, ꯑꯩꯗꯤ ꯆꯥꯛ ꯊꯣꯡꯉꯦꯕ, ꯃꯥ ꯄꯝꯕ ꯉꯝꯗꯦ, ꯀꯞꯄꯤꯕ, ꯑꯗꯨꯅ ꯄꯝꯕꯤꯌꯨ ꯍꯥꯏꯅ ꯃꯆꯦꯗ ꯁꯨꯃꯥꯏꯅ ꯏꯜꯍꯟꯒꯦꯅ ꯑꯩꯅ ꯇꯧꯕꯤꯔꯕꯅꯤ꯫ ꯍꯧꯖꯤꯛ ꯆꯥꯛꯈꯨꯝꯗ ꯆꯪꯉꯨꯔꯒ ꯑꯗꯨꯝ ꯍꯨꯃꯥꯡ ꯀꯩꯀꯥ ꯊꯣꯛꯂꯛꯑꯒ ꯑꯩꯒꯤ ꯃꯃꯥꯏꯒꯤ ꯒ꯭ꯂꯦꯖ ꯌꯦꯡꯉꯣ, ꯑꯁꯤꯕꯨꯗꯤ ꯑꯩ ꯇꯩꯊꯣꯛꯀꯦ ꯑꯩꯉꯣꯟꯗ꯫ ꯃꯃꯤꯠꯁꯦ ꯍꯦꯛꯇ ꯌꯥꯝ ꯈꯨꯕꯗꯣ꯫ ꯃꯌꯥꯝꯅꯁꯨ ꯀꯃꯦꯟ ꯑꯗꯨꯝ ꯍꯪꯉꯛꯄ ꯌꯥꯎꯔꯦꯕꯀꯣ, "ꯆꯤꯆꯦ, ꯅꯪ ꯀꯔꯤ ꯁꯤꯖꯤꯟꯅꯒꯦ ꯃꯃꯥꯏꯗ ꯃꯦꯀꯞ ꯇꯧꯗ꯭ꯔꯤꯉꯩꯗ ꯃꯃꯥꯏ ꯂꯪꯈꯠꯂꯤꯗꯣ, ꯌꯥꯝꯅ ꯁ꯭ꯀꯤꯟ ꯅꯥꯜꯂꯤꯗꯣ?" ꯍꯥꯏꯅ꯫ ꯑꯩꯅ ꯁꯤꯖꯤꯟꯅꯕꯁꯦ ꯁꯤꯁꯤꯅꯦꯕ꯫ ꯍꯟꯖꯤꯟ ꯍꯟꯖꯤꯟꯅ ꯑꯩꯅ ꯃꯃꯥꯡꯗꯁꯨ ꯎꯠꯈ꯭ꯔꯕꯅꯤ꯫ ꯁꯤꯒꯤ ꯐꯦꯁꯤꯌꯦꯜ ꯑꯣꯏꯜꯁꯦ ꯑꯩ ꯁꯤꯖꯤꯟꯅꯩꯕꯀꯣ꯫ ꯑꯩꯅ ꯉꯁꯤ ꯐꯥꯎꯕ ꯃꯃꯥꯏꯒꯤ ꯁꯤꯖꯤꯟꯅꯔꯛꯄꯗ ꯈ꯭ꯋꯥꯏꯗꯒꯤ ꯍꯣꯡꯕ ꯂꯨꯄꯥ 150ꯇ ꯇꯥꯕ ꯅꯦꯆꯔ ꯁꯤꯌꯔꯒꯤ ꯐꯦꯁꯤꯌꯦꯜ ꯑꯣꯏꯜꯁꯦ ꯌꯥꯝ ꯁꯥꯊꯤꯅ ꯃꯃꯥꯏꯗꯁꯨ ꯀꯥꯟꯅꯕ ꯄꯤ꯫ ꯑꯩꯈꯣꯏ ꯁ꯭ꯀꯤꯟꯗꯩ ꯄ꯭ꯔꯣꯇꯦꯛꯁꯟꯁꯨ ꯐꯪꯉꯤ ꯁꯟꯁꯀ꯭ꯔꯤꯟ ꯑꯗꯨꯃꯥꯏꯅ꯫ ꯑꯗꯨꯒ ꯃꯥꯒꯤ ꯑꯣꯏꯜꯅꯤ ꯍꯥꯏꯗꯅ ꯁ꯭ꯀꯤꯟꯗ ꯆꯅꯞ ꯆꯅꯞ ꯂꯥꯎꯕꯁꯨ ꯑꯣꯏꯗꯦꯕ꯫ ꯁ꯭ꯀꯤꯟꯒꯤ ꯃꯅꯨꯡ ꯆꯟꯅ ꯃꯃꯥꯏꯁꯦ ꯃꯣꯏꯁꯆꯔꯥꯏꯁ ꯇꯧꯏ꯫ ꯑꯩꯈꯣꯏ ꯃꯃꯥꯏꯗ ꯗꯥꯛ ꯇꯥꯕ ꯈꯣꯠꯄꯗꯨꯁꯨ ꯃꯊꯟꯇ ꯇꯩꯔ ꯇꯩꯔꯒ ꯐꯔꯛꯄꯅꯤ꯫ ꯀꯅꯥꯒꯨꯝꯕꯁꯤꯡ ꯁ꯭ꯀꯤꯟꯗ ꯄꯣꯔꯁ ꯂꯩꯕ, ꯃꯈꯨꯟ ꯂꯥꯎ ꯂꯥꯎꯅ ꯂꯩꯕꯗꯣ, ꯑꯗꯨꯁꯨ ꯁ꯭ꯀꯤꯟꯗꯣ ꯆꯤꯡꯁꯤꯜꯂꯒ ꯁꯤꯠ ꯅꯥꯜꯍꯜꯂꯒ ꯀꯣꯔꯤꯌꯟ ꯑꯗꯨꯃꯥꯏꯅ ꯒ꯭ꯂꯣ ꯄꯤꯍꯟꯕ ꯉꯝꯃꯦ꯫ ꯃꯌꯥꯝꯅ ꯁꯤꯒꯤ ꯄ꯭ꯔꯣꯗꯛꯁꯦ ꯄꯥꯝꯕ ꯇꯥꯔꯒꯗꯤ ꯑꯩꯅ ꯂꯤꯡꯛꯇꯣ ꯗꯤꯁꯀ꯭ꯔꯤꯞꯁꯟꯗ ꯍꯥꯞꯆꯤꯜꯂꯕꯅꯤ, ꯅꯣꯏ ꯆꯠꯂꯒ ꯑꯗꯨꯝ ꯄꯔꯆꯦꯁ ꯇꯧꯕ ꯌꯥꯔꯅꯤ꯫ ꯑꯩꯒꯤ ꯃꯦꯀꯞ ꯍꯥꯏꯕꯨ ꯕꯤꯟꯗꯤ ꯅꯝꯈꯤꯒꯦ, ꯑꯗꯨꯒ ꯐꯖꯅ ꯐꯖꯅ ꯎꯕꯗꯣ, ꯃꯧ ꯑꯅꯧꯕꯤ ꯀꯩꯅꯣꯒ ꯁꯦꯠ ꯁꯨꯃꯥꯏꯅ ꯇꯧꯕꯗꯣ ꯇꯧꯁꯤꯔꯥ? ꯍꯪꯒꯥꯝ ꯃꯄꯥꯟ ꯃꯆꯨꯒꯤ ꯃꯣꯏꯔꯥꯡ ꯐꯤꯖꯤꯜ ꯏꯟꯅꯐꯤ, ꯃꯥꯏꯊꯣꯡ ꯇꯪꯈꯥꯏ ꯈꯨꯝꯗꯨꯅ ꯑꯩꯈꯣꯏ ꯆꯥꯛꯈꯨꯃꯥꯡꯗ ꯅꯪꯅ ꯇꯅꯧꯔꯕꯤ ꯊꯥꯡꯖꯤꯡꯒ ꯏꯔꯣꯟꯕꯗꯣ ꯄꯤꯖꯅꯤꯡꯈ꯭ꯔꯦꯗ, ꯑꯣ ꯑꯩꯗꯤ ꯄꯤꯖꯅꯤꯡꯈ꯭ꯔꯦꯗ꯫ ꯑꯩꯉꯣꯟꯗꯗꯤ ꯄꯥꯟꯕꯨꯗꯤ ꯂꯩꯕꯀꯣ, ꯊꯥꯡꯖꯤꯡꯗꯤ ꯂꯩꯇꯦ꯫ ꯁꯤꯗ ꯐꯪꯁꯨ ꯐꯪꯉꯣꯏ, ꯁ꯭ꯋꯥꯏ ꯃꯤꯅꯁꯨ ꯆꯥꯗꯦ꯫ ꯑꯗꯨꯒꯤ ꯑꯩ ꯈꯜꯂꯤꯕꯀꯣ, ꯄꯥꯟꯒ ꯊꯥꯡꯖꯤꯡꯒꯁꯦ ꯆꯔꯥꯡ ꯆꯔꯥꯡ ꯂꯥꯎꯕ ꯑꯅꯤꯁꯦ, ꯑꯅꯤꯁꯦ ꯀꯃꯥꯏꯅ ꯏꯔꯣꯜꯂ ꯍꯥꯎꯔꯤꯖꯥꯠꯅꯣ? ꯆꯔꯥꯡ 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 ꯂꯥꯎꯔꯝꯒꯅꯤ ꯅꯠꯇ꯭ꯔꯥ? ꯁꯨꯃꯥꯏꯅ ꯇꯧꯕ ꯑꯩꯈꯣꯏ ꯁ꯭ꯋꯥꯏ ꯂꯥꯛꯄꯗ ꯈꯪꯅ ꯆꯦꯟꯉꯤꯅꯦ꯫ ꯑꯩ ꯃꯁꯥꯁꯦ ꯅꯣꯏꯁꯨ ꯅꯠꯇꯦ, ꯃꯁꯛꯁꯨ ꯌꯥꯝ ꯊꯤꯖꯤꯜꯂꯦꯕꯀꯣ꯫ ꯈꯔ ꯐꯖꯅꯕꯗꯤ ꯍꯣꯠꯅꯖꯕꯅꯤ꯫ ꯑꯩ ꯍꯟꯖꯤꯟ ꯍꯟꯖꯤꯟꯅ ꯇꯩꯊꯣꯛꯏꯉꯩꯒꯤ ꯑꯩꯒꯤ ꯑꯂꯪꯕꯁꯦ ꯑꯗꯨꯝ ꯂꯩꯕꯅꯤ ꯌꯦꯡꯉꯨꯅꯦ꯫ ꯑꯩꯒꯤ ꯐꯦꯁꯤꯌꯦꯜꯁꯦ ꯀꯥꯟꯅꯗ꯭ꯔꯥ? ꯁꯤꯒꯤ ꯐꯦꯁꯤꯌꯦꯜ ꯑꯣꯏꯜꯁꯤꯅꯦꯕꯀꯣ, ꯏꯆꯥꯇꯣꯝꯕꯤ, ꯁꯤꯒꯤ ꯐꯦꯁꯤꯌꯦꯜ ꯑꯣꯏꯜꯁꯤꯅꯦꯕꯀꯣ꯫ ꯃꯌꯥꯝꯅ ꯑꯗꯨꯝ ꯄꯥꯝꯕ ꯇꯥꯔꯒꯁꯨ ꯑꯩ ꯂꯤꯡꯛ ꯗꯤꯁꯀ꯭ꯔꯤꯞꯁꯟꯗ ꯍꯥꯞꯆꯤꯜꯂꯒꯦ꯫ ꯃꯌꯥꯝ ꯆꯠꯂꯒ ꯑꯗꯨꯝ ꯆꯦꯛ ꯑꯥꯎꯠ ꯇꯧꯁꯜꯂꯣ꯫ ꯃꯥꯒꯤ ꯀꯥꯟꯅꯕꯁꯦ ꯌꯥꯝ ꯊꯤꯅ ꯂꯩꯕꯅꯦ꯫ ꯑꯩꯒꯤ ꯃꯃꯥꯏꯒꯤ ꯄ꯭ꯔꯣꯇꯤꯟ, ꯃꯃꯥꯏꯁꯦ ꯚꯤꯇꯥꯃꯤꯟ ꯑꯃꯗꯤ ꯄ꯭ꯔꯣꯇꯤꯟ ꯍꯥꯞꯀꯠꯄ ꯑꯗꯨꯃꯥꯏꯅ ꯇꯧꯕꯅꯦ꯫ ꯀꯣꯔꯤꯌꯟ ꯁ꯭ꯀꯤꯟ ꯑꯗꯨꯃꯥꯏꯅꯁꯨ ꯂꯪꯈꯠꯄꯅꯤ, ꯌꯥꯝꯅ ꯒ꯭ꯂꯣ ꯄꯤꯈꯠꯄꯅꯦ꯫ ꯁꯨ ꯌꯥꯏ, ꯃꯃꯥꯏꯁꯦ ꯌꯥꯝ ꯍꯥꯏꯗ꯭ꯔꯦꯠ ꯄꯤ, ꯌꯥꯝꯅ ꯃꯣꯜꯍꯜꯂꯒ ꯅꯥꯜꯍꯟꯕꯗꯣ ꯑꯣꯏꯌꯦ꯫ ꯑꯦꯛꯖꯥꯝꯄꯜ ꯍꯥꯏꯕꯨ ꯑꯩꯉꯣꯟꯗ ꯌꯦꯡꯉꯣ꯫ ꯃꯄꯥꯅ ꯃꯆꯥꯅꯨꯄꯤꯁꯦ ꯊꯥ 2ꯃꯨꯛꯀꯤ ꯃꯇꯨꯡꯗ ꯎꯗꯣꯏꯅꯦꯕꯀꯣ꯫ ꯀꯌꯥꯝ ꯆꯥꯎꯈꯠꯂꯦ, ꯀꯌꯥꯝ ꯆꯥꯎꯈꯠꯇꯦ, ꯃꯥ ꯎꯅꯤꯡꯕꯅꯗꯤ ꯂꯣꯏꯔꯦꯕ ꯃꯆꯥꯅꯨꯄꯤ ꯑꯇꯣꯝꯕꯤꯁꯦ꯫ ꯀꯌꯥꯝ ꯆꯥꯎꯔꯦ, ꯀꯌꯥꯝ ꯁꯥꯡꯉꯦ, ꯑꯇꯩ ꯀꯔꯤꯝ ꯍꯪꯉꯣꯏ꯫ ꯀꯌꯥꯝ ꯁꯥꯡꯉꯒꯦ? ꯃꯥꯏ ꯃꯆꯥꯅꯨꯄꯤꯁꯦ ꯑꯩꯅ ꯁꯥꯡꯕꯅ ꯂꯣꯏꯔꯦ, ꯆꯥꯎꯕꯅ ꯂꯣꯏꯔꯦꯅ ꯍꯥꯏꯕ꯫ ꯃꯥ ꯍꯪꯉꯛꯇꯣꯏꯅꯤ, ꯃꯆꯥꯅꯨꯄꯤ ꯑꯍꯟꯁꯤꯁꯨ ꯀꯌꯥꯝ ꯁꯥꯡꯉꯒꯦ? ꯀꯩꯒꯤꯅꯣ ꯍꯥꯏꯕꯗ, ꯋꯥꯡꯕꯒꯤ ꯆꯥꯡꯁꯦ ꯈꯔ ꯃꯌꯥꯝꯗ ꯍꯦꯟꯗꯣꯛ ꯊꯣꯏꯗꯣꯛꯄꯅꯤꯅ ꯁꯤꯅꯦ ꯑꯩꯈꯣꯏ ꯁꯥꯏꯅꯒ ꯍꯪꯉꯛꯇꯣꯏꯁꯦ꯫ ꯑꯩꯅ "ꯋꯥꯡꯉꯦ, ꯋꯥꯡꯉꯦ, ꯑꯩ ꯂꯧꯗꯣꯏꯅꯤ" ꯀꯥꯏꯅ ꯑꯩꯅ ꯑꯃꯨꯛ ꯍꯥꯏꯖꯟꯕ ꯈꯪꯕ꯭ꯔꯥ? ꯄꯨꯡ 2ꯗ ꯌꯧꯔꯛꯀꯅꯤ ꯍꯥꯏ, ꯄꯨꯡ 1ꯗꯤ ꯇꯥꯁꯟꯈ꯭ꯔꯦꯕꯀꯣ꯫ ꯑꯗꯨꯒ ꯑꯩꯅ ꯁꯔꯄ꯭ꯔꯥꯏꯖꯁꯨ ꯄꯤꯅꯤꯡꯕ ꯍꯥꯏꯇꯥꯔꯦ, ꯃꯥꯅ ꯄꯤꯗꯣꯏ ꯇꯧꯔꯝꯕꯗꯣ ꯑꯩꯅ ꯊꯨꯒꯥꯏꯈ꯭ꯔꯕꯅꯤꯅ ꯃꯥ ꯋꯥꯈꯜ ꯅꯨꯡꯉꯥꯏꯇ꯭ꯔꯦꯕ꯫ ꯑꯗꯨꯅ ꯑꯩꯅ ꯑꯣꯏꯅ ꯄꯤꯊꯔꯒꯦꯅ꯫ ꯅꯆꯥꯅꯨꯄꯤ ꯑꯩꯈꯣꯏ ꯕꯥꯅꯤ ꯄ꯭ꯔꯦꯡ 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 ꯆꯣꯡꯉ꯫ ꯑꯩꯅ ꯆꯥꯅꯨ ꯁꯣꯟ ꯆꯪꯒꯦ ꯍꯥꯏꯅ ꯀꯟꯅ ꯆꯦꯟꯒꯗꯣ ꯃꯥꯅ ꯁꯦ ꯊꯣꯛꯂꯛ ꯂꯩꯔꯝꯃꯤꯅꯦ꯫ ꯆꯠꯂꯨ, ꯀꯅꯥꯅꯣ ꯁꯦ? ꯀꯅꯥꯅꯣ ꯁꯦ? ꯀꯅꯥꯅꯣ ꯁꯦ? ꯑꯩ ꯋꯥꯂꯦꯠ ꯍꯨꯔꯥꯟꯈꯔꯦ ꯗꯤꯜꯂꯤꯗ꯫ ꯍꯥ? ꯍꯥ? ꯀꯃꯥꯏꯅ ꯇꯧꯅ? ꯈꯪꯗꯦ, ꯄꯣꯀꯦꯠꯇꯩ ꯆꯤꯡ ꯂꯧꯊꯣꯛꯈ꯭ꯔꯦ꯫ ꯑꯗꯨꯒ ꯗꯣꯀꯨꯃꯦꯟꯗꯣ ꯑꯝ ꯌꯥꯎꯔꯤꯗꯨꯗꯤ? ꯗꯣꯀꯨꯃꯦꯟꯕꯨꯗꯤ ꯑꯩ ꯖꯣꯏꯟ ꯑꯦꯀꯥꯎꯟꯒꯤ ꯀꯩꯅꯣ ꯌꯥꯎꯕ꯭ꯔꯣ? ATM ꯆꯠꯈ꯭ꯔꯦ ꯅꯪꯒꯤ? ꯑꯩ ATM ꯆꯠꯈ꯭ꯔꯦ, ATMꯗꯤ ꯕ꯭ꯂꯣꯛ ꯇꯧꯈꯔꯦ ꯑꯅꯤꯃꯛ꯫ ꯀ꯭ꯔꯦꯗꯤꯠ ꯀꯥꯔꯗꯁꯨ ꯕ꯭ꯂꯣꯛ ꯇꯧꯈꯔꯦ, ꯑꯗꯨꯕꯨꯗꯤ ꯕ꯭ꯂꯣꯛ ꯇꯧꯈꯔꯦ꯫ ꯀꯩ ꯋꯥꯇꯥꯅꯣꯅꯦ ꯅꯪ? ꯑꯝꯇ ꯌꯦꯡꯉꯨ, ꯖꯣꯏꯟ ꯑꯦꯀꯥꯎꯟꯒꯤ ATM block ꯂꯩꯕꯅꯦ ꯑꯩ ꯃꯅꯥꯛꯇ꯫ ꯑꯗꯨ ꯃꯌꯥꯝ, ꯑꯩꯈꯣꯏ ꯁꯥꯏꯒꯤ ꯋꯥꯂꯦꯠ ꯗꯤꯜꯂꯤꯗ ꯁꯠꯍꯧꯔꯦ꯫ ꯃꯅꯨꯡꯗꯨꯒ ꯗꯣꯀꯨꯃꯦꯟ ꯃꯌꯥꯝ ꯑꯃꯁꯨ ꯌꯥꯎꯔꯤꯅꯤ꯫ Voter ID, PAN card, driving licence, ꯑꯗꯒꯤ ꯀꯩꯅꯣ, ꯁꯦꯂꯔꯤꯒꯤ ꯑꯦꯀꯥꯎꯟꯁꯨ ꯂꯣꯏ ꯄꯨꯝꯅꯃꯛ ꯁꯨꯔꯦꯕꯀꯣ꯫ ꯑꯗꯨꯒ ꯂꯣꯏ ꯌꯥꯎꯈ꯭ꯔꯦ꯫ ꯑꯗꯨꯅ ꯋꯥꯈꯜꯁꯦ ꯑꯦꯛꯗꯝ ꯑꯩꯁꯦ ꯚꯤꯗꯤꯑꯣꯒꯁꯦ ꯃꯈꯥ ꯇꯥꯅ ꯅꯝꯕ ꯉꯝꯗꯧ ꯃꯥꯟꯖꯜꯂꯛꯇ꯭ꯔꯦꯕ꯫ ꯀꯣꯛꯁꯦ ꯁꯥꯕꯅ ꯂꯣꯏꯔꯦ꯫ ꯍꯧꯖꯤꯛꯄꯨꯗꯤ ꯕ꯭ꯂꯣꯛꯄꯨꯗꯤ ꯇꯧꯈ꯭ꯔꯦ, ꯑꯗꯣ ꯑꯩꯈꯣꯏ ꯁꯥꯏ ꯍꯧꯖꯤꯛ ꯔꯤꯄꯣꯔꯠ ꯇꯧꯕ ꯆꯠꯀꯅꯦꯅ ꯇꯧꯔꯤ꯫ ꯑꯂꯨ ꯑꯂꯨꯕ ꯗꯣꯀꯨꯃꯦꯟ ꯅꯠꯇꯕꯅꯤꯅ FIR ꯑꯃ ꯇꯧꯅꯦꯅ ꯍꯥꯏ꯫ ꯑꯗꯨ ꯂꯣꯏꯔꯒ ꯀꯃꯥꯏꯅ ꯇꯧꯕꯗꯣ ꯃꯌꯥꯝꯗ ꯍꯥꯏꯔꯛꯑꯒꯦ꯫ ꯉꯁꯤꯒꯤꯗꯤ ꯑꯩ ꯇꯦꯟꯁꯟ ꯑꯣꯏꯕꯅ ꯍꯧꯖꯤꯛ ꯀꯥꯔꯗ ꯄꯨꯝꯅꯃꯛ ꯂꯣꯏꯅ ꯕ꯭ꯂꯣꯛꯄꯨꯗꯤ ꯇꯧꯈ꯭ꯔꯦ, ꯑꯗꯣ ꯀꯣꯛꯇꯤ ꯑꯗꯨꯝ ꯑꯩ ꯚꯤꯗꯤꯑꯣꯁꯦ ꯁ꯭ꯋꯥꯏꯗ ꯑꯗꯨꯝ ꯂꯣꯏꯁꯤꯟꯖꯔꯒꯦ꯫ ꯉꯁꯤꯒꯤꯗꯤ ꯅꯦꯛꯁꯇ ꯑꯣꯏꯅ ꯎꯠꯂꯛꯑꯒꯦꯀꯣ꯫ ꯉꯁꯤꯒꯤꯗꯤ ꯕꯥꯏ꯫